ꯌꯥꯕꯅꯦ ꯁꯤ꯫ ꯌꯥꯕꯅꯦ꯫ ꯃꯣꯝꯕꯤ ꯍꯥꯏꯁꯤ ꯀꯅꯥꯅꯣ? ꯑꯩ ꯈꯛꯇꯪ꯫ ꯍꯣꯏ, ꯌꯥꯔꯦ꯫ 2,500 ꯀꯅꯥꯗꯒꯤ? ꯅꯨꯡꯁꯥꯡ ꯆꯥꯅꯤ ꯐꯣꯟꯗꯨ ꯇꯣꯏ꯫ ꯅꯄꯥꯒꯤꯅ ꯂꯁꯤ ꯀꯣꯂꯦꯖꯁꯦ꯫ ꯅꯪꯒꯤ ꯁꯥꯔꯚꯤꯁ ꯀꯩꯅꯣ ꯇꯧꯅꯤ꯫ ꯃꯌꯥꯏ ꯌꯩꯌꯨꯅꯦ ꯅꯥꯕ꯫ ꯊꯤꯟꯖꯤꯜꯂꯨ, ꯊꯤꯟꯖꯤꯜꯂꯨ꯫ ꯇꯣꯄꯤ ꯌꯩꯕꯁꯨ ꯍꯩꯇꯦ ꯅꯥꯕ꯫ ꯃꯥꯅꯦ ꯍꯥꯏꯁꯦ꯫